ꯃꯌꯥꯝ ꯄꯨꯝꯅꯃꯛꯄꯨ YouTube ꯆꯦꯅꯦꯜ ꯌꯪ ꯃꯥꯏꯟꯁꯅ ꯇꯔꯥꯝ ꯅꯣꯛꯆꯔꯤ. ꯉꯁꯤ ꯃꯌꯥꯝꯗ ꯂꯤꯒꯗꯧꯔꯤꯕ ꯐꯨꯡꯒꯥꯋꯥꯔꯤ ꯑꯁꯤꯒꯤ ꯃꯃꯤꯡ ꯏꯅꯥꯛ ꯈꯨꯟꯕꯒ ꯂꯥꯏꯔꯕꯒ ꯑꯣꯟꯅꯕ ꯐꯨꯡꯒꯥꯋꯥꯔꯤ ꯑꯁꯤ ꯍꯧꯖꯔꯛꯂꯒꯦ. ꯊꯥꯏꯅ ꯃꯃꯥꯡꯉꯩꯗ ꯀꯔꯤꯒꯨꯝꯕ ꯈꯨꯡꯒꯪ ꯑꯃꯗ ꯌꯥꯝꯅ ꯂꯥꯏꯔꯕ ꯅꯨꯄꯥ ꯑꯃ ꯂꯩꯔꯝꯕꯣꯏꯔꯦ. ꯃꯥꯒꯤ ꯅꯨꯄꯤꯗꯨ ꯃꯁꯛ ꯐꯖꯕꯗ ꯍꯥꯏꯅꯤꯡꯉꯥꯏ ꯂꯩꯇꯕꯣꯏꯔꯦ. ꯅꯨꯄꯥ ꯑꯗꯨꯅ ꯆꯤꯡꯗ ꯀꯥꯗꯨꯅ ꯁꯤꯡ ꯆꯜꯂꯨꯔꯒ ꯃꯗꯨ ꯌꯣꯜꯂꯒ ꯆꯦꯡ ꯆꯥꯛ ꯂꯩꯗꯨꯅ ꯃꯈꯣꯏ ꯑꯅꯤꯇ ꯇꯔꯛ ꯌꯥꯝꯅ ꯋꯥꯅ ꯅꯪꯅ ꯍꯤꯡꯖꯕꯣꯏꯔꯦ. ꯅꯣꯡꯃꯗꯤ ꯂꯥꯏꯔꯕ ꯅꯨꯄꯥꯅ ꯁꯤꯡ ꯆꯟꯕ ꯆꯠꯈ꯭ꯔꯤꯉꯩꯗ ꯃꯥꯒꯤ ꯐꯖꯕꯤ ꯅꯨꯄꯤꯗꯨꯅ ꯇꯨꯔꯦꯟꯗꯒꯤ ꯏꯁꯤꯡ ꯁꯣꯛꯂꯒ ꯀꯥꯔꯛꯄꯗ ꯂꯩꯕꯥꯛ ꯑꯗꯨꯒꯤ ꯐꯝꯅꯥꯏꯕ ꯑꯉꯣꯝ ꯅꯤꯡꯊꯧꯒ ꯍꯦꯛ ꯃꯥꯌꯣꯛꯅꯔꯨꯔꯕꯣꯏꯔꯦ. ꯅꯨꯄꯤ ꯑꯗꯨ ꯎꯕꯗ ꯑꯉꯣꯝ ꯅꯤꯡꯊꯧꯗꯨ ꯄꯨꯝꯁꯨꯝ ꯁꯨꯝꯍꯠꯈ꯭ꯔꯦ. ꯐꯖꯈ꯭ꯔꯦꯗ, ꯀꯅꯥꯒꯤ ꯅꯨꯄꯤꯕꯨ ꯑꯣꯏꯔꯤꯒꯕ? ꯑꯁꯤꯒꯨꯝꯕ ꯅꯨꯄꯤ ꯑꯃꯇꯪ ꯑꯩꯒꯤ ꯅꯨꯄꯤ ꯑꯣꯏꯕ ꯐꯪꯖꯔꯕꯗꯤ ꯑꯩꯁꯦ ꯑꯣꯟꯊꯣꯛꯅ ꯅꯨꯡꯉꯥꯏꯈ꯭ꯔꯅꯤꯗ, ꯃꯤꯃꯥꯡꯗ ꯑꯣꯟꯊꯣꯛꯅ ꯂꯦꯝꯖꯈ꯭ꯔꯅꯤꯗ. ꯃꯐꯝ ꯑꯃꯇꯪꯗꯤ ꯈꯪꯗꯣꯛꯇꯕ ꯌꯥꯗ꯭ꯔꯦ. ꯑꯁꯤ ꯍꯥꯏꯔꯗꯨꯅ ꯑꯉꯣꯝ ꯅꯤꯡꯊꯧꯅ ꯁꯒꯣꯜꯗꯒꯤ ꯀꯨꯝꯊꯔꯒ ꯃꯅꯥꯏꯁꯤꯡꯒ ꯂꯣꯏꯅꯅ ꯅꯨꯄꯤ ꯑꯗꯨꯒꯤ ꯃꯇꯨꯡ ꯏꯟꯗꯨꯅ ಲಾಯರಬಗಿ ಯುಮ್ದುದ ಚಂಗ್ಲಕ್ಪೋಯ್ರೆ. ಅದುಗ ಇಸಿಂಗ್ ಖಜಿಕ್ತ ಥಕ್ಕೆ ಹಾಯ್ಬದಗಿ ನುಪಿ ಅದುನ ಇಮುಂಗ್ದಗಿ ಖುಜಾಯ್ ಅಮ ಇಸಿಂಗ್ ಹಾಪ್ತುನ ಪುಥೋರಕ್ಲಗ ಪೀರೆ. ಅಂಗೋಮ್ ನಿಂಗ್ಥೌನ ಇಸಿಂಗ್ ಥಕ್ಪ ಲೋಯ್ರಗ, ಇಬೇಮ ನಂಗ್ನ ngasi aibu ising pithakpa asida aihak pumpen penkhre. Aihak ningthaugi manai angom ningthau haibaduni. Nangna apamba amata hayu soidana pige. Hairakpada sakhenbi nupiduna khumlakpoire. Nanai aidi icham chambi nupini. Aigi nupa lairabana nungtigi singchanduna thakpiri. Ngasi aigi ikhuttagi ising khuya amatang ibungo angambana thakpikhibasi nanai gi laibak phabani. Sidagi henba kari amuk laikhigani. Angom ningthauna hairagi, ibema aduk ningthijabi nahakna lairakonda pattuna mangba pamui. Aiga loinana yaifakonda leirurasi. Angambagi wasi tabada nupi adu yaningle. Adubu hatu satkhibada miyam mamangda phajadaba leibana nupi aduda angom ningthauna poram pomit pumnamak taklamle. Adudagi angambadu sagol tungduna manai singa loinana mayum yaukhre. Angambana taklamba matung ina masak phajabi nupina ahingda magi nupa lairaba singjanba aduda hairagi, nupa nahak singjanbasi toklo, jingman haibasi sa kaigi mafamni. Adugi saruk inakhunbagida chatlaga silangurasi. Wa asi tabada nupa aduna sauraduna marai yatnarakpadagi mamai thangda khut thoknaraktuna nupi adu chai tap tana chare. Nongalaga nupi aduna angom ningthaugi manakta mawana phubagi wayenbinaba chatkre. Makhoi ani angom ningthaugi manakta thunglare. Nupigi wakat taraga angom ningthauna chummida nongmagi sing challuraga chaba haibasi asoiba numit soidana lakani. Tokpana phai hairakpadagi Thabak su nomduna hingjaba mibu hanthana yengbi haiba wakhalda puraduna hairagi. Su nomduna hingjaba aikhoida su nomganu takpiriba asibu angambagi kari pukchel kaubagi. Aikhoi anina angambagi mafamda chak chara amata chajage haibada lemna khak pijabiningloi. Suja nomjaraga tanjaba iraldi asengba iralni. Thabak su nomba haibasidi miyoiba aikhoigi hauna sani. Wa asi tabada angambana natu thiraga mabu thakpa ngamdrabadi khainakho nangi nupisina aigidabu leige hairabadi thabak tawrabasu tawdrabasu leisanu. Thabak suba pamba nangbudi thakpa ngamloi. Hai nupi kari pami nangdi hanglakpada nupiduna angambagi nakta leijarabasu yajai khumboire. Masi tabada angambagi nupi khurai leimana magi nupada adudi ibungo sak phajabi ibema siga nungaina leimina horo. Su nomba pamjaba aidi lairaba asigi matung inkrage hairamlaga lairabadugi khudang pairaga chingduna chatkre. Lairabadusu manglahara mafam khangdana khurai leimagi matung inakre. Lairabaga khurai leimaga anidu pukchel khojen tinana leiminare.
ꯂꯥꯏꯔꯕꯅ ꯅꯣꯡꯃꯒꯤ ꯐꯪꯂꯛꯄ ꯁꯦꯜꯅ ꯅꯤꯅꯤ ꯆꯠꯅꯕ ꯍꯣꯠꯅꯗꯨꯅ ꯅꯣꯡꯃꯒꯤ ꯈꯔ ꯂꯦꯝꯍꯟꯕ ꯉꯝꯖꯔꯦ꯫ ꯈꯔ ꯂꯦꯝꯍꯧꯕꯁꯤꯡꯅ ꯃꯄꯨꯟ ꯐꯥꯅ ꯄꯩꯕꯗꯨ ꯎꯕꯗ ꯍꯤ ꯂꯂꯣꯟꯕ ꯂꯥꯛꯇꯨꯅ ꯄꯨꯟꯅ ꯂꯩꯈꯤꯕꯣꯏꯔꯦ꯫ ꯅꯣꯡꯃ ꯂꯥꯏꯔꯕꯅ ꯎ ꯑꯀꯪꯕ ꯃꯇꯨꯞ ꯑꯃ ꯊꯦꯡꯅꯗꯨꯅ ꯃꯀꯛ ꯑꯃ ꯀꯛꯂꯒ ꯃꯌꯨꯝꯗ ꯄꯨꯔꯛꯏ꯫ ꯅꯨꯄꯤꯅ ꯅꯨꯄꯥꯒꯤ ꯀꯣꯛꯊꯣꯡꯗꯨ ꯊꯥꯕꯗ ꯃꯅꯝ ꯅꯨꯡꯁꯤꯕ ꯑꯃ ꯐꯥꯎꯔꯛꯄꯗ ꯆꯤꯡꯅꯗꯨꯅ ꯌꯦꯡꯂꯨꯕꯗ ꯑꯒꯔ ꯑꯣꯏꯔꯝꯂꯦ꯫ ꯃꯇꯨꯡꯗ ꯃꯥꯒꯤ ꯅꯨꯄꯤ ꯈꯨꯔꯥꯏ ꯂꯩꯃꯒꯤ ꯊꯧꯏꯟꯁꯤꯟꯗꯒꯤ ꯂꯥꯏꯔꯕꯅ ꯂꯩꯀꯥꯏꯒꯤ ꯅꯍꯥꯔꯣꯜꯁꯤꯡ ꯆꯥꯛ ꯈꯥꯡꯗꯨꯅ ꯑꯒꯔ ꯎ ꯑꯗꯨ ꯈꯖꯤꯛꯇ ꯐꯥꯎꯕ ꯂꯦꯝꯍꯟꯗꯅ ꯊꯥꯡꯗꯨꯅ ꯄꯨꯔꯛꯂꯦ꯫ ꯑꯒꯔ ꯂꯂꯣꯟꯕꯁꯤꯡ ꯂꯥꯛꯇꯨꯅ ꯁꯅꯥ ꯂꯨꯄꯥ ꯈꯧꯖꯥꯎ ꯄꯤꯗꯨꯅ ꯂꯩꯈ꯭ꯔꯦ꯫ ꯃꯗꯨꯗꯒꯤ ꯐꯪꯂꯛꯄ ꯁꯦꯜꯅ ꯌꯨꯝ ꯀꯩ, ꯁꯤꯡꯒꯩ ꯐꯧꯒꯩ, ꯁꯪꯒꯣꯏ ꯂꯨꯀꯣꯏ, ꯁꯜ ꯁꯪꯒꯣꯜ ꯍꯣꯖꯪꯅꯆꯤꯡꯕ ꯁꯥꯗꯨꯅ ꯑꯅꯤꯁꯨꯕ ꯅꯤꯡꯊꯧꯒꯨꯝ ꯅꯨꯡꯉꯥꯏꯅ ꯄꯥꯜꯂꯦ꯫ ꯅꯣꯡꯃꯗꯤ ꯈꯨꯔꯥꯏ ꯂꯩꯃꯅ ꯃꯥꯒꯤ ꯅꯨꯄꯥ ꯂꯥꯏꯔꯕꯗ ꯍꯥꯏꯕꯣꯏꯔꯦ, ꯍꯧꯖꯤꯛꯇꯤ ꯂꯥꯏꯒꯤ ꯅꯣꯡꯗꯝꯗꯒꯤ ꯑꯩꯈꯣꯏ ꯆꯥꯕ ꯊꯛꯄ ꯁꯦꯠꯄ ꯏꯟꯕ ꯊꯣꯏꯗꯣꯛꯅ ꯋꯥꯠꯇ꯭ꯔꯦ, ꯑꯗꯨꯅ ꯅꯤꯡꯊꯧꯒꯤ ꯃꯅꯥꯛ ꯆꯠꯇꯨꯅ ꯃꯤꯡꯆꯠ ꯇꯥꯟꯕ ꯉꯝꯕ꯭ꯔꯥ ꯌꯦꯡꯕꯤꯔꯣ꯫ ꯃꯇꯤꯛ ꯆꯥꯕ ꯐꯤꯖꯦꯠ ꯂꯩꯇꯦꯡ ꯇꯧꯕꯤꯗꯨꯅ ꯁꯒꯣꯜ ꯇꯣꯡꯂꯒ ꯅꯨꯃꯤꯠ ꯈꯨꯗꯤꯡꯒꯤ ꯋꯥꯌꯦꯜꯁꯪꯗ ꯀꯥꯕꯤꯌꯨ꯫ ꯂꯩꯕꯥꯛ ꯅꯤꯡꯊꯧꯅ ꯋꯥꯌꯦꯜ ꯊꯧꯗꯥꯕ ꯑꯗꯨ ꯃꯆꯤ ꯑꯃꯗ ꯇꯨꯃꯤꯟꯅ ꯐꯝꯗꯨꯅ ꯇꯥꯕꯤꯌꯨ꯫ ꯂꯥꯏꯔꯕꯅ ꯃꯥꯒꯤ ꯅꯨꯄꯤꯅ ꯍꯥꯏꯕꯗꯨ ꯏꯟꯗꯨꯅ ꯅꯨꯃꯤꯠ ꯈꯨꯗꯤꯡꯒꯤ ꯆꯥꯛꯉꯟ ꯆꯥꯗꯨꯅ ꯋꯥꯌꯦꯜꯁꯪꯗ ꯁꯒꯣꯜ ꯇꯣꯡꯗꯨꯅ ꯍꯦꯛ ꯆꯠꯄꯣꯏꯔꯦ꯫ ꯋꯥꯌꯦꯜꯁꯪꯒꯤ ꯃꯆꯤ ꯑꯃꯗ ꯐꯝꯗꯨꯅ ꯂꯩꯕꯥꯛ ꯅꯤꯡꯊꯧꯅ ꯋꯥꯌꯦꯟꯕꯗꯨ ꯇꯨꯃꯤꯟꯅ ꯇꯥꯗꯨꯅ ꯂꯩꯕꯣꯏꯔꯦ꯫ ꯅꯨꯃꯤꯠ ꯈꯨꯗꯤꯡꯒꯤ ꯂꯥꯛꯄ ꯎꯗꯨꯅ ꯅꯤꯡꯊꯧꯅꯁꯨ ꯃꯁꯛ ꯈꯔ ꯈꯪꯕꯤꯔꯦ꯫ ꯅꯣꯡꯃꯒꯤ ꯅꯨꯃꯤꯠ ꯑꯃꯗꯤ ꯅꯤꯡꯊꯧꯅ ꯋꯥꯌꯦꯜꯁꯪꯒꯤ ꯐꯝꯅꯥꯏꯕꯁꯤꯡꯗ ꯁꯥꯗꯥꯟꯕ ꯆꯠꯅꯕ ꯍꯥꯏꯕꯗ ꯂꯥꯏꯔꯕꯗꯨꯁꯨ ꯌꯥꯎꯔꯨꯁꯤ ꯍꯥꯏꯗꯨꯅ ꯍꯧꯕꯤꯔꯦ꯫ ꯂꯥꯏꯔꯕꯅ ꯍꯔꯥꯎ ꯃꯌꯨꯝꯗ ꯀꯨꯝꯂꯛꯂꯒ ꯃꯥꯒꯤ ꯅꯨꯄꯤ ꯈꯨꯔꯥꯏ ꯂꯩꯃꯗ ꯇꯝꯂꯦ꯫ ꯈꯨꯔꯥꯏ ꯂꯩꯃꯁꯨ ꯍꯔꯥꯎꯖꯔꯦ, ꯃꯍꯥꯛꯅ ꯅꯤꯡꯖꯕ ꯊꯨꯡꯂꯒꯅꯤ ꯈꯟꯖꯔꯦ꯫ ꯃꯍꯥꯛꯅ ꯅꯨꯄꯥꯗꯨꯗ ꯍꯥꯏꯔꯛꯏ, ꯆꯥꯅ ꯊꯛꯅꯕ ꯊꯧꯔꯥꯡ ꯄꯨꯝꯅꯃꯛ ꯑꯩꯅ ꯁꯤꯟꯖꯒꯅꯤ꯫ ꯋꯥꯐꯝ ꯑꯃꯅ ꯅꯤꯡꯊꯧꯒ ꯂꯣꯏꯅꯅ ꯁꯥꯗꯥꯟꯕ ꯆꯠꯄꯗ ꯅꯤꯡꯊꯧꯕꯨ ꯁꯨꯛꯇꯥ ꯊꯥꯗꯣꯛꯄꯤꯒꯅꯨ꯫ ꯑꯁꯨꯝꯅ ꯃꯥꯒꯤ ꯅꯨꯄꯤꯅ ꯍꯥꯏꯒꯗꯕ ꯇꯥꯛꯀꯗꯕ ꯄꯨꯝꯅꯃꯛ ꯂꯣꯏꯔꯕ ꯃꯇꯨꯡꯗ ꯂꯥꯏꯔꯕꯅ ꯆꯌꯣꯝ ꯆꯤꯡꯖꯦꯟꯁꯤꯡꯒ ꯄꯨꯔꯒ ꯁꯒꯣꯜ ꯇꯣꯡꯗꯨꯅ ꯀꯣꯅꯨꯡ ꯌꯧꯈ꯭ꯔꯦ꯫ ꯀꯣꯅꯨꯡꯗ ꯃꯌꯥꯝ ꯑꯉꯝ ꯑꯊꯧꯁꯤꯡ ꯇꯤꯜꯂꯕꯗ ꯅꯤꯡꯊꯧꯅ ꯁꯥ ꯇꯥꯅꯕꯒꯤꯗꯃꯛꯇ ꯁꯒꯣꯜ ꯊꯧꯔꯗꯨꯅ ꯎꯃꯪꯒꯤ ꯃꯥꯏꯀꯩ ꯄꯥꯡꯂꯛꯂꯦ꯫ ꯁꯣꯝꯗꯅ ꯑꯉꯣꯝ ꯅꯤꯡꯊꯧꯗꯤ ꯃꯥꯒꯤ ꯅꯨꯄꯤ ꯁꯛ ꯐꯖꯕꯤꯒ ꯑꯍꯤꯡ ꯆꯨꯞꯄ ꯋꯥꯔꯤ ꯁꯥꯗꯨꯅ ꯂꯩꯊꯣꯛꯄꯗ ꯌꯥꯍꯧ ꯊꯦꯡꯕꯗꯒꯤ ꯃꯌꯥꯝꯒ ꯂꯣꯏꯅꯅ ꯆꯠꯄ ꯅꯪꯍꯧꯗ꯭ꯔꯗꯨꯅ ꯃꯌꯨꯝꯗ ꯑꯗꯨꯝ ꯍꯜꯂꯛꯂꯕꯣꯏꯔꯦ꯫ ꯁꯥꯗꯥꯟꯕ ꯆꯠꯈꯤꯕ ꯅꯤꯡꯊꯧꯅ ꯅꯨꯃꯤꯠꯇꯣ ꯁꯥ ꯑꯃꯠꯇ ꯊꯦꯡꯅꯗ꯭ꯔꯦ꯫ ꯅꯨꯃꯤꯠ ꯇꯥꯁꯤꯜꯂꯛꯂꯕꯗ ꯁꯖꯤ ꯑꯃꯈꯛꯇꯪ ꯊꯦꯡꯅꯗꯨꯅ ꯇꯥꯟꯅꯕꯗ ꯁꯒꯣꯜ ꯈꯨꯔꯨꯞ ꯊꯥꯅ ꯊꯧꯈꯤꯕꯅ ꯃꯅꯥꯏ ꯃꯁꯦꯜ ꯑꯃꯠꯇꯅ ꯇꯥꯟꯅꯕ ꯐꯪꯈꯤꯗ꯭ꯔꯦ꯫ ꯂꯥꯏꯔꯕ ꯑꯗꯨꯇꯪꯗꯤ ꯀꯟꯅ ꯇꯥꯟꯅꯗꯨꯅ ꯅꯤꯡꯊꯧꯒ ꯂꯣꯏꯅꯔꯤ꯫ ꯑꯇꯩꯗꯤ ꯃꯝꯁꯤꯜꯂꯛꯄꯗꯨꯗ ꯃꯌꯨꯝ ꯃꯥꯏꯀꯩ ꯄꯥꯡꯅ ꯆꯠꯅꯈ꯭ꯔꯦ꯫ ꯅꯤꯡꯊꯧꯅ ꯇꯥꯟꯅꯔꯛꯄ ꯁꯖꯤꯗꯨꯁꯨ ꯎꯃꯪ ꯑꯃꯗ ꯃꯥꯡꯈ꯭ꯔꯦ꯫ ꯅꯨꯃꯤꯠꯁꯨ ꯇꯥꯈꯤꯗꯨꯅ ꯄꯨꯝꯃꯝ ꯃꯝꯈ꯭ꯔꯦ꯫ ꯅꯤꯡꯊꯧꯅ ꯍꯟꯅ ꯌꯦꯡꯊꯣꯛꯈꯤꯕꯗ ꯂꯥꯏꯔꯕ ꯑꯗꯨꯇꯪ ꯂꯩꯔꯝꯕ ꯎꯕꯗ ꯃꯄꯨꯛꯅꯤꯡ ꯆꯥꯎꯈꯠꯂꯤ꯫ ꯂꯥꯏꯔꯕꯅ ꯅꯤꯡꯊꯧꯕꯨ ꯃꯇꯥ ꯆꯥꯕ ꯃꯐꯝꯗ ꯄꯨꯔꯗꯨꯅ ꯑꯍꯤꯡ ꯂꯦꯛꯃꯤꯟꯅꯔꯦ꯫ ꯃꯇꯤꯛ ꯆꯥꯕ ꯁꯦꯕꯥ ꯇꯧꯖꯔꯕ ꯃꯇꯨꯡꯗ ꯈꯨꯔꯥꯏ ꯂꯩꯃꯅ ꯌꯣꯝꯂꯛꯄ ꯆꯌꯣꯝꯗꯨ ꯃꯅꯤꯡꯊꯧꯗ ꯀꯠꯆꯔꯦ꯫ ꯆꯌꯣꯝ ꯆꯥꯕ ꯊꯛꯄ ꯂꯣꯏꯔꯒ ꯅꯤꯡꯊꯤꯖꯅ ꯁꯦꯝꯂꯕ ꯄꯣꯊꯥꯐꯝꯗ ꯅꯤꯡꯊꯧꯕꯨ ꯄꯣꯊꯥꯍꯜꯂꯤ꯫ ꯁꯒꯣꯜ ꯑꯅꯤꯗꯨ ꯎ ꯑꯃꯗ ꯄꯨꯟꯁꯤꯜꯂꯒ ꯂꯥꯏꯔꯕ ꯅꯨꯄꯥꯗꯨ ꯑꯍꯤꯡ ꯃꯤꯡꯁꯦꯜ ꯈꯥꯡꯗꯨꯅ ꯅꯤꯡꯊꯧꯗꯨ ꯉꯥꯛ ꯁꯦꯟꯗꯨꯅ ꯂꯩꯈꯤ꯫ ꯅꯣꯡꯉꯥꯜꯂꯒ ꯂꯥꯏꯔꯕꯅ ꯏꯁꯤꯡ ꯁꯣꯛꯂꯗꯨꯅ ꯅꯤꯡꯊꯧꯅ ꯆꯤꯟꯖꯥ ꯁꯦꯡꯗꯣꯛꯄ ꯂꯣꯏꯔꯒ ꯉꯥꯏꯍꯥꯛ ꯄꯣꯊꯥꯕꯗ ꯍꯪꯕꯣꯏꯔꯦ, ꯏꯕꯨꯡꯉꯣ ꯅꯍꯥꯛꯄꯨ ꯀꯅꯥꯅꯣ? ꯂꯥꯏꯔꯕꯅ ꯋꯥꯔꯤ ꯋꯥꯈꯣꯡ ꯄꯨꯝꯅꯃꯛ ꯅꯤꯡꯊꯧꯗ ꯇꯝꯖꯔꯕꯗ ꯅꯤꯡꯊꯧꯅ ꯄꯦꯟꯕꯤꯔꯗꯨꯅ ꯍꯥꯏꯔꯛꯄꯣꯏꯔꯦ, ꯅꯍꯥꯛꯅ ꯉꯁꯤ ꯇꯧꯔꯤꯕꯁꯤ ꯑꯩꯍꯥꯛ ꯑꯣꯟꯊꯣꯛꯅ ꯄꯦꯜꯂꯦ꯫ ꯀꯅꯥꯃꯠꯇꯅ ꯏꯇꯨꯡ ꯏꯜꯂꯛꯇ꯭ꯔꯕꯗ ꯅꯪꯇꯅ ꯑꯩꯕꯨ ꯊꯥꯗꯣꯛꯇꯅ ꯁꯦꯟꯅꯗꯨꯅ ꯂꯥꯛꯂꯤ꯫ ꯅꯪꯅ ꯑꯄꯥꯝꯕ ꯑꯃꯠꯇ ꯅꯤꯡꯊꯧ ꯑꯩꯒꯤ ꯏꯐꯝꯗꯒꯤ ꯅꯤꯌꯨꯗꯅ꯫ ꯂꯥꯏꯔꯕꯅ ꯅꯅꯥꯏ ꯑꯩꯕꯨ ꯊꯧꯖꯥꯟꯕꯤꯔꯕꯗꯤ ꯑꯉꯣꯝ ꯅꯤꯡꯊꯧ ꯍꯥꯞꯄꯤꯌꯨ ꯍꯥꯏꯖꯕꯗ ꯅꯤꯡꯊꯧꯅ ꯌꯥꯕꯤꯔꯗꯨꯅ ꯃꯊꯪꯒꯤ ꯂꯣꯏꯁꯪ ꯇꯤꯟꯕꯗ ꯐꯝꯅꯥꯏꯕ
ꯑꯉꯝꯕ ꯃꯌꯥꯝꯒꯤ ꯃꯃꯥꯡꯗ ꯂꯥꯏꯔꯕ ꯅꯨꯄꯥꯗꯨꯕు ꯑꯉꯣꯝ ꯅꯤꯡꯊꯧ ꯍꯥꯞꯂꯦ ꯍꯥꯏꯅ ꯂꯥꯎꯊꯣꯛꯈ꯭ꯔꯦ꯫ ꯍꯧꯅꯕꯤ, ꯃꯅꯥ ꯃꯊꯨꯝ, ꯃꯤꯅꯥꯏ ꯃꯁꯦꯜ, ꯗꯣꯂꯥꯏ, ꯂꯦꯡꯖꯥꯎꯅꯆꯤꯡꯕ ꯄꯤꯗꯨꯅ ꯅꯨꯃꯤꯠꯇꯨꯗꯒꯤ ꯑꯉꯣꯝ ꯅꯤꯡꯊꯧ ꯑꯣꯏꯗꯨꯅ ꯂꯩꯕꯥꯛꯀꯤ ꯋꯥꯌꯦꯜ ꯊꯧꯗꯥ ꯌꯥꯎꯍꯟꯗꯨꯅ ಲಾಯರಬದು ನಿಂಥೌಗಿ ಮತಿಕ್ ಚಾಬ ಫಮ್ನಾಯ್ಬ ಓಯ್ಖಿಬೋಯ್ರಿ ಸಖೇನ್ಬಿ ಲಿಂದಾವ್ಬಿ ಹೈನಬಗುಂ ಮಸಕ್ ತಮಕ್ ಫಜಬ ಮಗುಂದಿ ಯಾವ್ದಬ ನುಪಿದಿ ಮಾಂಗ್ ತಾಕ್ನಬಗಿ ಮಸಕ್ನಿ ಮಸಕ್ ಫಜಬಿ ಪಾಮ್ಲುಬ ಹಾನಗಿ ಅಂಗೋಂ ನಿಂಥೌದೋ ಲೈಖಾ ತಾನ ಮಾಂಗ್ಥರಖಿ ಪುಕ್ಚೆಲ್ ತಪ್ಪಿ ಲೌಸಿಂಗ್ ಲೈಬಿ ಖುರಾಯ್ ಲೈಮ ಫಂಗ್ಜಬದಗಿ ಸಿಂಜನ್ಬ ಲಾಯರಬದೋ ಅಂಗೋಂ ನಿಂಥೌ ಓಯ್ದುನ ನುಂಗಾಯ್ನ ಪಾನ್ಖಿದೋ ವಾರಿ ಅಸಿ ಮತಾಂಗ್ ಅಸಿದ ಲೋಯ್ಸಿನ್ಜರೆ ವಾರಿ ಅಸಿ ಲೀಬದ ಸೋಯ್ಖಿಬ ಯಾವ್ರಬಸು ತಾಬಿರಿಬ ಪುಮ್ನಮಕ್ನ ꯉꯥꯛꯄꯤꯅꯕ ꯅꯣꯂꯨꯛꯅ ꯍꯥꯏꯖꯔꯤ꯫